ꯊꯥꯏꯅ ꯈꯨꯜ ꯑꯃꯗ ꯁꯦꯜ ꯌꯥꯝꯅ ꯄꯥꯏꯕ ꯑꯍꯦꯟꯕ ꯀꯧꯕ ꯅꯨꯄꯤ ꯑꯃꯠꯇꯅ ꯄꯥꯝꯕꯤꯗꯕ ꯅꯨꯄꯥ ꯑꯃ ꯂꯩꯔꯝꯃꯤ꯫ ꯑꯍꯦꯟꯕ ꯃꯍꯥꯛꯀꯤ ꯅꯨꯄꯤ ꯑꯅꯤ ꯁꯨꯔꯦ ꯐꯥꯔꯤꯕꯁꯤ, ꯑꯗꯨꯕꯨ ꯅꯨꯄꯤ ꯑꯃꯠꯇꯅ ꯃꯉꯣꯟꯗ ꯂꯩꯕꯤꯌꯨ ꯍꯥꯏꯕꯗꯤ ꯌꯥꯔꯝꯗꯦ꯫ ꯊꯣꯏꯕꯅ, "ꯑꯍꯦꯟꯕ, ꯍꯣ ꯑꯍꯦꯟꯕ, ꯍꯧꯖꯤꯛꯐꯥꯎ ꯍꯧꯒꯠꯇ꯭ꯔꯤꯕꯣ? ꯑꯩ ꯉꯥꯏꯔꯦꯀꯣ." "ꯑꯁ ꯊꯣꯏꯕ, ꯅꯪ ꯂꯥꯛꯑꯕꯣ? ꯉꯥꯛꯇ ꯉꯥꯏꯔꯝꯃꯨꯀꯣ, ꯑꯩ ꯃꯤꯀꯞꯀ ꯑꯝꯇ ꯊꯣꯛꯎꯗ꯭ꯔꯦꯍꯦ." ꯊꯥꯕꯂꯩꯅ, "ꯍꯩ ꯊꯣꯏꯕ, ꯅꯪ ꯑꯃꯨꯛ ꯂꯥꯛꯑꯕ? ꯍꯦꯛ ꯅꯣꯡꯉꯥꯟꯕꯒ ꯅꯠꯇꯦ, ꯅꯪꯕꯨ ꯑꯩꯈꯣꯏ ꯊꯣꯡꯒꯥꯜꯗ ꯂꯦꯛꯑꯕ꯭ꯔꯣ? ꯑꯁ ꯃꯁꯤꯒꯤ ꯍꯅꯨꯕꯤꯁꯦ ꯅꯨꯡꯁꯤꯈꯤꯗ꯭ꯔꯦ ꯑꯋꯣꯏꯕ, ꯃꯁꯤꯗ ꯊꯦꯡꯅꯗ꯭ꯔꯗꯤ ꯐꯔꯅꯤ ꯈꯟꯕꯁꯦ ꯍꯦꯛꯇ ꯊꯦꯡꯅꯕ." "ꯀꯔꯤꯅꯣ ꯊꯣꯏꯕ, ꯅꯪꯅ ꯃꯨꯔꯨꯝ ꯃꯨꯔꯨꯝꯒ ꯑꯃꯨꯛ ꯁꯣꯜꯂꯤꯗꯨꯅ ꯍꯥ? ꯑꯩꯁꯦ ꯅꯨꯡꯁꯤꯗꯦ ꯀꯥꯏꯅꯒ ꯍꯥꯏꯔꯤꯔꯕ? ꯑꯣꯏꯔꯝꯅꯤꯅꯦ ꯅꯪꯒꯤꯗꯣ." "ꯇꯥꯍꯧꯕ꯭ꯔꯣꯏꯅꯦ?" "ꯍꯣ ꯇꯥꯗꯦ, ꯇꯥꯗ꯭ꯔꯕꯁꯨ ꯃꯥꯟꯕ ꯃꯑꯣꯡꯗꯣ." "ꯑꯣꯏꯔꯕꯨꯗꯤ ꯃꯥꯟꯗꯕ." "ꯅꯠꯇꯦ, ꯀꯃꯥꯏꯅ ꯇꯧꯕꯅꯣ ꯍꯥ? ꯅꯪꯒꯤ ꯅꯇꯥꯎ ꯅꯪꯒ ꯃꯥꯟꯅꯕ ꯑꯁꯤꯅ ꯅꯨꯄꯤ ꯀꯌꯥ ꯐꯥꯈꯤꯗꯧꯕ ꯋꯥꯠꯂꯤ ꯍꯥꯏꯒꯦ?" "ꯑꯁ ꯏꯅꯦ, ꯑꯗꯨꯗꯤ ꯑꯩ ꯈꯪꯗꯦꯗ, ꯃꯁꯥꯗ ꯑꯣꯏꯅ ꯍꯪꯕꯤꯌꯨ." "ꯐꯥꯔꯒ ꯄꯨꯔꯛꯄꯗꯤ ꯅꯪꯁꯨ ꯍꯦꯛꯇ ꯌꯥꯎꯔꯝꯃꯤ, ꯍꯪꯉꯨꯔꯒꯗꯤ ꯈꯪꯗꯦ ꯈꯪꯗꯦ ꯁꯤꯅꯕꯨ ꯑꯃꯨꯛ ꯇꯣꯏꯕ, ꯅꯆꯤꯟ ꯑꯁꯦ ꯑꯣꯟꯊꯣꯛꯅ ꯊꯤꯈ꯭ꯔꯕ." "ꯊꯤꯕꯅꯦ ꯑꯩꯈꯣꯏ ꯏꯇꯥꯎ ꯑꯍꯦꯟꯕꯁꯦ, ꯑꯩꯈꯣꯏꯗꯁꯨꯅꯦ ꯑꯋꯣꯏꯕ ꯑꯝꯇ ꯉꯥꯡꯕ ꯅꯠꯇꯦ꯫ ꯍꯩ ꯅꯪꯅꯤꯅꯦꯍꯦ ꯑꯩꯅ ꯊꯤ ꯍꯥꯏꯔꯤꯁꯦ, ꯏꯆꯥꯗꯒ ꯑꯃꯨꯛ ꯇꯥꯏꯁꯤꯟꯗꯅ." "ꯏꯃꯥ ꯍꯧꯔꯕꯣ? ꯏꯃꯥꯒꯤ ꯍꯧꯅꯕꯤꯗꯣ ꯇꯥꯅꯤꯡꯗꯦꯀꯣ, ꯃꯤꯉꯣꯟꯗ ꯄꯉꯥꯡꯗ ꯉꯥꯡꯉꯨꯅꯨ." "ꯉꯥꯡꯗ꯭ꯔꯗꯤ ꯀꯩꯅꯣ ꯍꯥ? ꯅꯣꯏꯅ ꯆꯠꯂꯤꯕ ꯂꯤꯆꯠ ꯁꯥꯖꯠ ꯑꯗꯨꯅ ꯉꯥꯡꯗꯕ ꯌꯥꯔꯤꯕ꯭ꯔꯣ? ꯍꯣꯔꯦꯟꯒ ꯍꯦꯛ ꯃꯤꯅ ꯇꯨꯝꯅꯈ꯭ꯔꯀꯥꯟꯗ ꯍꯟꯖꯤꯜꯂꯛꯑꯣ, ꯑꯩꯅꯅꯦ ꯊꯣꯡ ꯍꯥꯡꯕ꯭ꯔꯥ ꯌꯦꯡꯉꯨꯅ." "ꯑꯣ ꯍꯥꯡꯗ꯭ꯔꯁꯨ ꯐꯔꯦ, ꯌꯨꯝꯗ ꯍꯦꯛ ꯍꯟꯖꯤꯜꯂꯛꯇ꯭ꯔꯒ ꯂꯣꯏꯔꯦ꯫ ꯏꯃꯥ ꯄꯥꯕ ꯂꯥꯛꯑꯅꯤ, ꯁꯦꯜ ꯈꯤꯇ ꯄꯤꯔꯛꯑꯣ." "ꯀꯗꯥꯏꯗꯒꯤ ꯁꯦꯜꯅꯣ? ꯂꯩꯇꯦ, ꯑꯃꯠꯇ ꯂꯩꯇꯦ. ꯅꯪꯅ ꯄꯤꯗ ꯌꯥꯗꯦ ꯍꯥꯏꯔꯒꯅꯅꯦ ꯅꯄꯥꯗꯤ ꯂꯧꯔꯨꯆꯣ." "ꯑꯁ ꯄꯥꯕ ꯂꯥꯛꯇ꯭ꯔꯤꯉꯩꯗ ꯄꯤꯔꯛꯑꯣ ꯍꯥꯏꯔꯒ ꯄꯥꯕꯗꯩ ꯂꯧ ꯍꯥꯏꯁꯤꯕꯨ ꯀꯩ ꯍꯥꯏꯅꯣ?" "ꯍꯣ ꯂꯩꯇꯤꯌꯦ, ꯁꯦꯜꯒ ꯑꯃꯠꯇ ꯂꯩꯇꯦ. ꯅꯪꯅ ꯂꯧꯕꯗ ꯅꯨꯃꯤꯠ ꯆꯨꯞꯄ ꯑꯃ ꯄꯤꯌꯨ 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 ꯑꯗꯨꯝ ꯄꯤꯌꯨ ꯍꯥꯏꯔꯒ ꯂꯩꯔꯤꯁꯤꯕꯨ ꯀꯔꯤꯒꯤꯅꯣ ꯍꯥꯏꯕꯅꯤꯗ." "ꯏꯃꯥ ꯌꯥꯗ ꯇꯧꯏꯅꯤ, ꯀꯣꯛ ꯄꯤꯔꯛꯑꯣ." "ꯀꯔꯤꯒꯤ ꯌꯥꯗꯕꯅꯣ ꯍꯥ? ꯂꯩꯇꯦ ꯂꯩꯇꯦ, ꯆꯠꯂꯣ, ꯑꯝꯇ ꯂꯩꯇꯦ. ꯑꯩꯅꯦ ꯁꯨꯝ ꯉꯥꯡꯂꯛꯅꯕ ꯁꯤꯜꯂꯛꯀꯅꯨ." ꯊꯣꯏꯕꯅ, "ꯑꯍꯦꯟꯕ ꯀꯣꯟꯅ ꯉꯥꯡꯅꯔꯣ, ꯆꯠꯁꯤꯜꯂꯛꯑꯣ. ꯊꯦꯝꯕꯁꯨ ꯉꯥꯏ ꯂꯩꯔꯝꯃꯅꯤ." "ꯍꯣ ꯆꯠꯂꯣ ꯆꯠꯂꯣ, ꯅꯪꯒ ꯆꯞ ꯃꯥꯟꯅꯕ ꯂꯩꯈꯥ ꯇꯥꯔꯕ ꯅꯇꯥꯎ ꯑꯃꯅꯁꯨ ꯉꯥꯏꯔꯝꯃꯅꯤ ꯍꯥꯏꯔꯤꯕꯁꯦ, ꯆꯠꯂꯨꯅꯦ ꯅꯪꯕꯣ." "ꯆꯠꯂꯒꯦ, ꯄꯤꯔꯛꯑꯣ ꯁꯦꯜꯗꯣ." "ꯄꯦꯜꯂꯕꯅꯤꯗ ꯑꯩꯗꯤ, ꯁꯦ ꯏꯕꯨꯡꯉꯣꯁꯦ ꯂꯧꯗ ꯂꯧꯈ꯭ꯔꯣꯍꯦ. ꯍꯩ ꯅꯨꯃꯤꯗꯥꯡ ꯊꯦꯡꯅ ꯍꯟꯖꯤꯜꯂꯛꯀꯅꯨꯀꯣ, ꯃꯁꯤꯗ ꯉꯥꯡꯅꯕꯗꯅꯦ ꯑꯩꯁꯦ ꯑꯋꯥꯕ ꯑꯃ ꯑꯣꯏꯔꯕꯅꯤ." ꯀꯔꯝꯕ ꯃꯇꯝꯗꯕꯨ ꯋꯥꯈꯜ ꯇꯥꯔꯛꯇꯣꯏꯅꯣ ꯈꯪꯗꯦꯅꯦ꯫ ꯁꯣꯝꯗ ꯊꯦꯝꯕꯁꯨ ꯃꯈꯣꯏ ꯑꯅꯤꯕꯨ ꯉꯥꯏꯗꯨꯅ ꯂꯩꯔꯝꯃꯤ꯫ ꯊꯦꯝꯕꯅ, "ꯀꯩꯅꯣ ꯅꯣꯏ ꯑꯅꯤꯕꯨ ꯉꯁꯥꯏꯗꯒꯤ ꯑꯩꯅ ꯁꯣꯝꯗ ꯉꯥꯏꯕꯗꯤ ꯁꯤꯗꯣꯔꯦ, ꯅꯨꯡꯁꯥ ꯃꯔꯛꯁꯤꯗ ꯉꯥꯔꯤ ꯐꯧꯕꯒ ꯆꯞ ꯍꯦꯛ ꯃꯉꯥꯏ, ꯀꯩꯗꯧ ꯂꯩꯔꯤꯅꯣ ꯁꯤꯅꯤꯗ? ꯑꯣ ꯇꯨ, ꯁꯤꯒꯤ ꯅꯨꯄꯥ ꯁꯛꯇꯥ ꯐꯖꯕꯁꯦ ꯇꯨꯝꯕ ꯍꯧꯒꯠꯂꯝꯗ꯭ꯔꯤꯕ, ꯑꯗꯨꯒ ꯑꯃꯨꯛ ꯃꯈꯣꯏ ꯃꯃꯥ ꯉꯥꯡꯕꯤꯌꯥ ꯑꯃ ꯂꯩꯕꯗꯣ, ꯑꯗꯨꯅ ꯑꯃꯨꯛ ꯉꯥꯡꯗꯅ ꯂꯩꯔꯤꯕ. ꯑꯗꯨ ꯊꯦꯡꯅꯅꯤ ꯈꯟꯕꯗꯅꯦ ꯑꯩꯅ ꯃꯈꯣꯏꯗ ꯆꯪꯉꯛꯄ ꯇꯟꯗꯅ ꯁꯤꯗ ꯉꯥꯏꯔꯒ ꯂꯩꯍꯧꯔꯤꯁꯦ." "ꯌꯥꯔꯦ ꯅꯣꯏ ꯑꯅꯤꯁꯨ, ꯑꯩꯈꯣꯏ ꯏꯃꯥꯕꯨꯗꯤ ꯍꯥꯏꯔꯤ, ꯅꯈꯣꯏ ꯑꯅꯤꯅ ꯉꯥꯡꯂꯤꯗꯨꯁꯨ ꯅꯨꯄꯤꯗꯒꯤ ꯈꯤꯠ ꯍꯦꯜꯂꯦ." "ꯉꯥꯡꯗ꯭ꯔꯗꯤ ꯀꯩꯅꯣ? ꯑꯩꯅ ꯅꯣꯏꯗꯒ ꯆꯪꯉꯛꯑꯝꯃꯕ ꯅꯈꯣꯏ ꯏꯃꯥꯒ ꯑꯗꯨꯝ ꯈꯠꯅꯔꯝꯃꯗꯝꯅꯤ. ꯃꯥꯏ ꯈꯨꯉꯥꯡꯗꯣ ꯑꯩ ꯏ ꯌꯥꯝ ꯀꯥꯏꯌꯦꯕ. ꯑꯗꯣ ꯑꯩꯈꯣꯏ ꯑꯍꯨꯝꯕꯨ ꯍꯧꯖꯤꯛ ꯀꯥꯏꯗ ꯆꯠꯁꯦ ꯍꯥꯏꯕꯅꯣ?" "ꯆꯤꯗꯥꯏꯈꯣꯜꯗ ꯁꯅꯥꯇꯣꯝꯕꯤ ꯂꯨꯝꯕ ꯆꯠꯇꯣꯏꯅꯤ ꯀꯩꯅꯣ, ꯅꯨꯡꯇꯤꯒꯤ ꯆꯠꯂꯦ ꯈꯪꯉꯁꯤꯗ ꯍꯟꯖꯤꯟ ꯍꯟꯖꯤꯟ ꯍꯪꯉꯤꯍꯦ." "ꯑꯁ ꯃꯗꯨ ꯅꯨꯄꯤꯗꯣ ꯀꯌꯥ ꯑꯣꯏꯅꯝꯗꯦꯗ, ꯑꯗꯨꯅ ꯑꯇꯣꯞꯄ ꯃꯣꯏꯅ ꯌꯦꯡꯉꯨꯔꯁꯤ ꯀꯩꯗꯧꯔꯒꯦ? ꯍꯧꯔꯛꯑꯕ ꯅꯣꯏ ꯍꯧꯅꯕꯤꯗꯣ ꯑꯃꯨꯛ, ꯀꯩꯅꯣꯝ ꯆꯥꯔꯝꯗꯥꯏꯗꯗꯤ ꯆꯥꯁꯤ ꯆꯥꯁꯤꯅ ꯑꯗꯨꯝ ꯍꯥꯏꯔꯛꯀꯅꯤ, ꯑꯩꯅ ꯀꯩꯅꯣꯝ ꯇꯧꯁꯤ ꯍꯥꯏꯔꯒꯅ ꯑꯣꯏꯔꯣꯏꯒ ꯌꯥꯔꯣꯏꯒ ꯏ ꯀꯥꯔꯛꯇꯅꯕ." "ꯑꯁ ꯑꯍꯦꯟꯕ, ꯅꯪꯁꯤꯃ ꯁꯥꯎꯒꯟꯈ꯭ꯔꯦ, ꯁꯥꯎꯔꯅꯨꯁꯦ, ꯐꯥꯒꯤ ꯇꯧꯏꯅꯤ. ꯃꯁꯤꯒꯤ ꯊꯦꯝꯕ ꯍꯥꯏꯕ ꯃꯨꯊꯤꯁꯤꯅ ꯆꯠꯂꯨꯔꯁꯤ ꯂꯥꯛꯑꯣ." "ꯏꯁ ꯑꯩꯕꯨ ꯃꯨꯊꯤꯕ? ꯐꯖꯔꯦꯍꯦ ꯅꯪꯗꯤ ꯏꯕꯨꯡꯉꯣ, ꯍꯥꯃꯦꯡ ꯍꯦꯛ ꯃꯥꯜꯂꯗꯅ, ꯅꯁꯛꯃꯛꯅꯅꯦ ꯌꯥꯎ ꯃꯀꯣꯛ ꯌꯥꯝ ꯃꯥꯜꯂꯦ." "ꯀꯔꯤ? ꯅꯪꯗꯤ ꯂꯦꯝꯐꯨ ꯃꯥꯜꯂꯤ ꯏꯕꯨꯡꯉꯣ, ꯃꯨꯔꯪ ꯍꯦꯛ ꯂꯪꯉꯗꯅ, ꯅꯃꯤꯠꯇꯨꯅ ꯀꯣꯔꯐꯨꯃꯨꯛ ꯍꯦꯛ ꯂꯥꯎꯉꯩ. ꯉꯔꯥꯡ ꯅꯨꯃꯤꯗꯥꯡ ꯌꯨ ꯌꯣꯟꯕ ꯏꯇꯩꯃ ꯁꯈꯤꯒꯤ ꯃꯆꯥꯅꯨꯄꯥꯗꯣ ꯅꯪ ꯎꯕꯗꯒꯤ ꯀꯞꯄꯗꯣ ꯎ ꯌꯥꯗ ꯂꯩꯍꯧꯕꯗꯣ,
ꯑꯗꯨꯗꯤ ꯑꯩꯅ ꯁꯨꯒꯠꯂꯨꯕꯒꯤꯅꯤ ꯍꯥꯟꯅ ꯃꯃꯥꯡꯗ ꯃꯌꯥꯝ ꯎꯕꯗ ꯀꯞꯇ꯭ꯔꯤꯗꯨꯗꯤ ꯍꯥꯟꯅ ꯃꯃꯥꯡꯗ ꯎꯕꯁꯤꯡꯗꯨꯅ ꯑꯌꯨꯛ ꯅꯨꯡꯊꯤꯜꯗ ꯎꯕ ꯉꯔꯥꯡꯅ ꯅꯨꯃꯤꯗꯥꯡ ꯎꯕ ꯌꯥꯔꯦ ꯇꯥꯅꯤꯡꯗꯦ ꯀꯩꯗꯧꯔꯒꯦ ꯅꯥꯀꯣꯡ ꯃꯌꯥꯁꯤꯗ ꯍꯌꯤꯡ ꯈꯣꯡꯌꯥꯝꯕꯤꯅ ꯉꯪꯕꯒ ꯆꯞ ꯍꯦꯛ ꯃꯥꯟꯅꯩ ꯅꯣꯏ ꯑꯅꯤꯁꯤꯗꯤ ꯇꯜꯂꯦ ꯑꯣꯏꯕ ꯌꯥꯔꯦ ꯌꯥꯔꯦ ꯂꯦꯝꯕꯒ ꯁꯥꯔꯅꯨ ꯅꯪꯁꯨ ꯑꯩꯈꯣꯏꯅ ꯆꯠꯇꯣꯏꯁꯦ ꯆꯩ ꯆꯥꯕ꯭ꯔꯥ ꯍꯥꯏꯕꯁꯨ ꯈꯪꯕ ꯅꯠꯇꯦ ꯑꯩꯅ ꯅꯍꯥꯟ ꯇꯥꯔꯛꯄꯗ ꯁꯅꯥꯇꯣꯝꯕꯤꯒꯤ ꯃꯕꯨꯡ ꯌꯥꯝ ꯁꯥꯊꯤꯕ ꯑꯃ ꯂꯩ ꯍꯥꯏꯕꯅꯤꯀோ ꯑꯍꯦꯟꯕꯅ ꯃꯕꯨꯡꯗꯨꯅ ꯑꯩꯈꯣꯏ ꯈꯪꯗ꯭ꯔꯤꯉꯩꯗ ꯑꯩꯈꯣꯏꯅ ꯃꯆꯜ ꯅꯨꯄꯤ ꯐꯥꯕꯅ ꯍꯥꯜꯂꯗꯝꯅꯤ ꯑꯩꯅ ꯉꯁꯤ ꯅꯨꯡꯁꯤ ꯄꯥꯝꯃꯤ ꯍꯥꯏꯕꯗ ꯌꯥꯔꯛꯇ꯭ꯔꯕ ꯍꯌꯦꯡ ꯍꯦꯛꯇ ꯐꯥꯔꯗꯝꯅꯤ ꯑꯁ ꯅꯪꯒꯤ ꯅꯨꯄꯤ ꯐꯥꯕ ꯌꯥꯎꯔꯣꯏꯀꯣ ꯑꯩꯈꯣꯏ ꯅꯨꯄꯤꯒ ꯑꯝꯇ ꯐꯪꯗꯕ ꯇꯥꯔꯦ ꯅꯪꯁꯨ ꯅꯣꯡꯃꯗ ꯑꯩꯈꯣꯏꯒꯤꯗꯤ ꯐꯥꯃꯤꯟꯅꯁꯤ ꯀꯥꯏꯅꯗꯤ ꯍꯥꯏꯗꯦꯅꯦ ꯅꯪꯒꯤꯗ ꯐꯥꯁꯤꯗ ꯍꯥꯏ ꯅꯨꯄꯤ ꯐꯥꯕꯁꯦ ꯇꯔꯥꯏꯅ ꯍꯦꯛꯇ ꯐꯥꯕ ꯌꯥꯕ ꯅꯠꯇꯦꯅꯦ ꯁꯦꯜ ꯌꯥꯝ ꯆꯪꯂꯤꯕꯅꯤ ꯑꯗꯨꯅꯅꯦ ꯅꯈꯣꯏꯁꯨ ꯁꯦꯜ ꯂꯩꯔꯗꯤ ꯐꯥꯁꯤ ꯀꯩꯅꯣ ꯑꯩꯗꯕꯨ ꯑꯩꯈꯣꯏ ꯄꯥꯕꯒꯤ ꯁꯦꯜ ꯃꯌꯥꯝꯗꯨ ꯊꯝꯐꯝ ꯂꯩꯇ꯭ꯔꯦꯅ ꯁꯨꯝ ꯅꯨꯄꯤ ꯃꯆꯥ ꯈꯔ ꯐꯥꯔꯒ ꯁꯦꯜ ꯂꯣꯏꯁꯤꯟꯕꯅꯤꯗꯅ ꯅꯨꯄꯤꯁꯤꯡꯗꯨꯅ ꯄꯥꯝꯕꯤꯗꯕꯒꯤ ꯑꯃꯠꯇ ꯂꯩꯕꯤꯗ꯭ꯔꯤꯅꯦꯗꯤ ꯍꯥꯏꯅꯤꯡꯗꯦꯅꯦꯁꯦ ꯃꯁꯛ ꯑꯁꯤꯒ ꯑꯗꯨꯅꯦ ꯍꯥꯏꯖꯦ ꯃꯁꯛꯅꯤ ꯀꯥꯏꯅ ꯅꯨꯡꯗ ꯍꯛꯄ ꯃꯤ ꯃꯃꯥꯏꯗꯣ ꯍꯦꯛ ꯃꯥꯜꯂꯗꯅ ꯀꯩꯅꯣ ꯑꯃꯨꯛ ꯇꯞꯊ ꯂꯩꯍꯧꯗꯨꯕꯣ ꯁꯠ ꯂꯥꯎ ꯀꯩꯗꯧꯔꯒꯦ ꯃꯈꯣꯏ ꯑꯍꯨꯝ ꯑꯉꯟꯕ ꯑꯗꯨꯗꯒꯤ ꯁꯅꯥꯇꯣꯝꯕꯤꯕꯨ ꯉꯥꯏꯔꯤꯕꯅꯤ ꯍꯥꯏꯗꯨꯅ ꯃꯈꯣꯏ ꯐꯝꯃꯤ ꯁꯅꯥꯇꯣꯝꯕꯤꯁꯨ ꯃꯥꯒꯤ ꯃꯅꯥꯎꯅꯨꯄꯤ ꯉꯥꯟꯕꯤꯒ ꯃꯃꯥꯒꯤ ꯄꯣꯠꯐꯝꯗ ꯃꯅꯥ ꯃꯁꯤꯡ ꯊꯤꯟꯕ ꯊꯣꯔꯛꯂꯝꯃꯤ ꯃꯥꯟꯕꯤꯅ ꯏꯆꯦ ꯑꯩꯈꯣꯏ ꯃꯥꯁꯤꯅ ꯃꯁꯥꯗꯪ ꯍꯦꯛꯇ ꯆꯠꯈꯤꯅꯤ ꯃꯝꯃꯤꯉꯩꯗꯒꯤ ꯑꯗꯨꯒ ꯄꯣꯠꯅ ꯑꯩꯈꯣꯏꯗ ꯍꯣꯜꯍꯜꯂꯦꯕ ꯑꯗꯨ ꯀꯩꯅꯣꯕ ꯃꯥꯅ ꯉꯁꯥꯏꯗꯒꯤ ꯆꯠꯂꯤꯗꯣ ꯀꯩ ꯌꯣꯜꯂꯝꯗꯣꯏꯅꯣꯕ ꯉꯟꯅ ꯆꯠꯇ꯭ꯔꯗꯤ ꯄꯣꯠꯐꯝ ꯐꯝꯕꯤꯗꯣ ꯃꯌꯥꯝ ꯌꯥꯝꯕꯅꯤꯅ ꯐꯝꯕ ꯍꯦꯛꯇ ꯐꯪꯗꯦ ꯍꯥꯏ ꯑꯗꯨꯒꯤꯅꯤ ꯁꯤ ꯉꯥꯛꯇꯪ ꯄꯨꯕꯁꯤꯕꯨ ꯀꯌꯥꯝ ꯂꯨꯝꯒꯦ ꯑꯁꯨꯛ ꯌꯥꯝ ꯂꯨꯝꯃꯤꯁꯤꯕꯨ ꯀꯥꯔꯟ ꯇꯥꯕ ꯄꯥꯈꯪ ꯈꯔ ꯂꯥꯛꯑꯗꯤ ꯐꯒꯗꯕꯅꯤ ꯄꯣꯠ ꯆꯩꯁꯤꯡꯁꯦ ꯄꯨꯍꯟꯒꯦꯕꯨ ꯇꯧꯔꯦ ꯑꯃꯨꯛ ꯅꯪꯅ ꯃꯤ ꯁꯤꯖꯤꯟꯅꯕ ꯍꯩꯕꯁꯤꯗꯤꯀꯣ ꯀꯩꯗ ꯍꯪꯉꯨꯔꯅꯤ ꯏꯆꯦ ꯈꯔ ꯍꯩꯇ꯭ꯔꯗꯤ ꯌꯥꯗ꯭ꯔꯦ ꯑꯗꯨꯅꯅꯤ ꯑꯗꯣ ꯅꯪꯒꯤ ꯅꯨꯄꯥ ꯃꯁꯛ ꯌꯥꯝ ꯊꯤꯕꯗꯨꯗꯤ ꯉꯁꯤ ꯂꯥꯛꯑꯔꯣꯏꯗ꯭ꯔꯣ ꯀꯩꯅꯣ ꯅꯪꯒꯤ ꯅꯨꯄꯥꯕꯣ ꯇꯥꯅꯤꯡꯗꯦꯀꯣ ꯃꯁꯛ ꯁꯛꯇꯥꯗꯨꯒ ꯃꯥꯕꯨ ꯑꯩꯒꯤ ꯅꯨꯄꯥ ꯑꯣꯏꯗꯣ ꯁꯔꯨꯛꯅꯦ ꯑꯩ ꯁꯤꯖꯈꯤꯒꯦ ꯑꯁꯦꯡꯕꯩꯖꯤ ꯑꯗꯨ ꯅꯨꯄꯥꯗꯨꯗ ꯅꯪ ꯂꯩꯈ꯭ꯔꯗꯤ ꯅꯪ ꯑꯩꯈꯣꯏ ꯌꯨꯝꯗꯒ ꯁꯨꯡꯂꯥꯛ ꯂꯥꯛꯀꯅꯨꯍꯦ ꯌꯥꯝ ꯍꯩꯅꯗꯦꯕ ꯃꯁꯛꯇꯣ ꯑꯍꯦꯟꯕꯅ ꯁꯅꯥꯇꯣꯝꯕꯤ ꯋꯥꯔꯤꯝꯇ ꯁꯥꯟꯅꯈꯤꯁꯤ ꯈꯪꯉꯤꯍꯦ ꯑꯉꯥꯎꯕ ꯀꯩꯅꯣꯅꯦ ꯃꯤ ꯃꯇꯨꯡꯗ ꯁꯨꯝ ꯂꯨꯝꯃꯤꯁꯤꯕꯣ ꯁꯣꯅꯣ ꯆꯨꯕꯩ ꯃꯑꯣꯡꯗ ꯆꯨꯕꯨꯗꯤ ꯈꯔ ꯆꯨꯕꯅꯤ ꯀꯣꯛꯇ ꯈꯤꯇꯪ ꯑꯌꯣ ꯇꯧꯕꯅꯤ ꯀꯩꯅꯣ ꯁꯅꯥꯇꯣꯝꯕꯤ ꯋꯥ ꯑꯃ ꯍꯥꯏꯒꯦ ꯍꯥꯏꯔꯒ ꯁꯨꯝ ꯆꯠꯂꯤꯁꯤꯕꯣ ꯀꯩꯅꯣ ꯇꯥ ꯑꯍꯦꯟꯕ ꯀꯩ ꯍꯥꯏꯒꯦ ꯍꯥꯏꯕꯅꯣ ꯑꯩꯅ ꯍꯥꯏꯕ ꯋꯥꯗꯣ ꯅꯪ ꯀꯩ ꯈꯜꯂꯤꯒꯦ ꯑꯩ ꯃꯗꯨꯒꯤ ꯄꯥꯎꯈꯨꯝꯗꯣ ꯀꯌꯥꯔꯛ ꯍꯟꯅ ꯄꯤꯈ꯭ꯔꯕꯅꯤ ꯑꯩ ꯏꯁꯥꯅ ꯌꯥꯗꯦ ꯑꯩ ꯅꯪ ꯀꯩꯁꯨ ꯄꯥꯝꯗꯦ ꯅꯪꯅ ꯄꯥꯝꯗꯦ ꯍꯥꯏꯔꯒ ꯍꯦꯛꯇ ꯌꯥꯔꯕꯣ ꯍꯥ ꯅꯪꯅ ꯄꯥꯝꯗ꯭ꯔꯁꯨ ꯑꯩꯅ ꯅꯪ ꯄꯥꯝꯃꯤ ꯑꯗꯨꯅ ꯑꯩꯗꯤ ꯅꯪ ꯂꯧꯅꯤ ꯏꯆꯦ ꯑꯁꯤꯗꯤ ꯃꯁꯛ ꯈꯛꯇ ꯅꯠꯇꯅ ꯀꯣꯛꯁꯨ ꯃꯑꯣꯡ ꯑꯃ ꯇꯧꯏꯅ ꯁꯅꯥꯇꯣꯝꯕꯤꯅ ꯅꯪꯅ ꯄꯥꯝꯃꯒ ꯑꯩꯅ ꯍꯦꯛꯇ ꯌꯥꯒꯗ꯭ꯔꯣ ꯑꯩꯁꯨ ꯅꯪ ꯁꯨꯡꯄꯥꯝ ꯄꯥꯝꯗꯦ ꯅꯁꯛꯇꯨꯅ ꯃꯔꯣꯜ ꯑꯃ ꯅꯨꯃꯤꯠ ꯌꯨꯡꯕꯤ ꯍꯦꯛ ꯃꯥꯜꯂꯗꯅ ꯆꯠꯂꯣꯍꯦ ꯁꯅꯥꯇꯣꯝꯕꯤ ꯅꯪ ꯑꯩꯕꯨ ꯌꯥꯝ ꯁꯥꯎꯍꯟꯒꯅꯨ ꯁꯣꯝꯗ ꯊꯦꯝꯕꯒ ꯊꯣꯏꯕꯤꯒꯁꯨ ꯃꯥꯟꯕꯤꯒꯤ ꯅꯥꯀꯜꯗ ꯆꯠꯂꯒ ꯋꯥꯔꯤ ꯁꯥꯕ ꯍꯧꯖꯤꯜꯂꯤ ꯊꯦꯝꯕꯅ ꯏꯆꯟ ꯑꯁꯤꯒꯤ ꯅꯨꯄꯥꯁꯤꯅ ꯀꯣꯛ ꯆꯥꯛꯂꯁꯨ ꯑꯩꯈꯣꯏ ꯑꯅꯤꯗꯤ ꯆꯥꯛꯇꯦꯀꯣ ꯑꯗꯨ ꯅꯪꯕꯨ ꯀꯥꯏ ꯆꯠꯇꯣꯏꯅꯣ ꯇꯥꯗ ꯄꯣꯠꯁꯦ ꯌꯥꯝ ꯂꯨꯝꯃꯦꯕ ꯁꯤ ꯑꯝꯇ ꯄꯥꯏꯕꯤꯌꯨ ꯈꯨꯠꯀꯥꯁꯦ ꯂꯣꯏꯅ ꯃꯔꯤꯜ ꯆꯠꯂꯦ ꯑꯔꯨꯝꯕꯁꯦ ꯊꯥꯡꯕꯗ ꯌꯥꯅꯤ ꯑꯩ ꯄꯥꯏꯒꯦ ꯀꯗꯥꯏ ꯁꯣꯝꯗ ꯄꯤꯔꯛꯑꯣ ꯁꯤ ꯑꯁ ꯋꯥꯏ ꯑꯃ ꯍꯦꯛ ꯁꯪꯉꯤꯗ ꯑꯗꯣ ꯅꯪꯒꯤꯕꯨ ꯈꯪꯅꯖꯕꯒ ꯂꯩꯔꯕꯕ ꯑꯩꯈꯣꯏꯁꯨ ꯄꯥꯈꯪꯅꯤ ꯀꯩꯅꯣ ꯑꯩꯈꯣꯏꯒꯁꯨ ꯈꯪꯅꯁꯤꯗꯅ ꯈꯪꯅꯔꯤꯁꯤꯗꯤ ꯇꯥꯗ ꯑꯗꯣ ꯅꯣꯏ ꯅꯇꯥꯎꯁꯤꯗꯤ ꯄꯨꯔꯥ ꯃꯑꯣꯡ ꯑꯃꯅꯤꯀꯣ ꯃꯁꯛꯁꯤꯅ ꯃꯔꯣꯜ ꯑꯃ ꯍꯤꯡꯆꯥꯕ ꯍꯦꯛ ꯃꯥꯜꯂꯗꯅ ꯑꯗꯣ ꯍꯤꯡꯆꯥꯕ ꯃꯥꯜꯂꯁꯨ ꯀꯣꯛ ꯀꯩꯅꯣꯝ ꯇꯧꯔꯁꯨ ꯁꯦꯜꯒꯗꯤꯅꯦ ꯌꯥꯝ ꯊꯤ ꯄꯥꯏꯕꯅꯤ ꯅꯈꯣꯏꯅ ꯆꯦꯁꯦ ꯍꯌꯦꯡꯋꯥꯏ ꯃꯉꯣꯟꯗꯒ ꯂꯩꯔꯗꯤꯅꯦ ꯁꯅꯥ ꯂꯨꯄꯥ ꯌꯥꯝ ꯁꯤꯃꯟꯗꯅ ꯃꯉꯛꯀꯥꯁꯦ ꯇꯦꯛꯇꯣꯏꯅꯤ ꯑꯌꯥ ꯑꯗꯨꯗꯤ ꯑꯩ ꯑꯣꯏꯅ ꯂꯩꯍꯧꯕꯅ ꯐꯒꯗꯕ ꯃꯥꯜꯂꯦꯕꯣ ꯑꯦ ꯅꯪꯒꯤꯗꯤ ꯑꯩ ꯂꯩꯁꯤꯗꯤ ꯍꯦꯔ ꯏꯇꯥꯎ ꯏ ꯀꯥꯟꯅꯔꯛꯀꯅꯤꯍꯦ ꯑꯩꯅ ꯍꯥꯟꯅ ꯏꯆꯟꯁꯤꯒꯤ ꯃꯅꯥꯛꯇ ꯆꯪꯕ ꯅꯠꯇ꯭ꯔꯣ ꯑꯗꯨꯒ ꯅꯪꯅ ꯍꯟꯗꯣꯛꯍꯦ ꯅꯪ ꯂꯩ ꯀꯥꯏꯅ ꯑꯗꯨ ꯀꯩꯗꯧꯔꯒꯦ ꯃꯥꯒꯤ ꯄꯣꯠꯁꯦ ꯑꯩꯅ ꯄꯨꯕꯤꯔꯕꯅꯤꯅ ꯑꯩꯅ ꯍꯥꯏ ꯅꯪ ꯀꯩꯗꯧꯒꯦ ꯍꯥꯏꯕꯅꯣ ꯄꯣꯠꯇꯨꯗꯤ ꯅꯪꯅ ꯈꯔ ꯍꯦꯟꯅ ꯄꯪꯕꯒꯤ ꯄꯨꯖꯕꯅꯤꯗꯅ ꯃꯥꯟꯕꯤꯅ ꯑꯁ ꯗꯥꯗꯥ ꯅꯣꯏꯅꯤ ꯑꯃꯨꯛ ꯈꯠꯅꯔꯛꯀꯅꯤꯀꯣ ꯅꯥꯀꯜꯗꯒꯤ ꯑꯅꯤꯁꯤꯅ ꯃꯔꯣꯜ ꯑꯃ ꯈꯠꯅꯕꯅꯦ ꯁꯅꯥꯇꯣꯝꯕꯤꯅ ꯑꯁ ꯀꯩꯅꯣ
Inaragano, yam hainadi. Mina ukhraga aibulana khankini. Aidi, nangnane, aina haiba hek yadri phaba adum inarakani. Kaino sinu pasiba. He kai khangdaba, mai thaba. Chalo ada, namai duda khupak sina thajanjarakani. Asamna namit kharagi matungda ahen bana Sanatombi bo amuk phaduna puraklame. Sanatombi na makhoi ani nushinaba nate. Mabu namduna phabibani haibadagi. Sanatombi imungna ahen bagi imungdagi sel mayam ama lauduna waloishinarame. Ibo chawna. Kari anganguni masi angangsiba. Magi haktakta iral ithum pumbase ut onduna tumkadawri. Thabalaina makhoi mapa haidaba wa hainuda. Hey, karigi haidabado ha nang oina lichaisida kantharakani ko o hairo adu oiragana hairo haininiba makai loine hek hairo khul lekai asigi babangda aikhoi bu yonba mahapapido masida sigragane wai ama sangadabani ai masibu mamai se ikaidra khangdimi nupi kaya de sure mana phadana yumsida puraklaga laibiyu amata yadadana chatkribase hey Chatpadusu masa masa kadang chakrabadi phaine sel puraga chakhribani ne sel puraga o masak sakta se nupi amatta na pambidre hairabadi masana su khara khanba yai haibani mana khalibu nupi singse mana phabu pharabadi hekta yarani sini ne hai ngangdana legano ai taningde nacha nupa kauthoro ahen ba ho ahen ba Sirabra minang bupamung duda. Hai ahen ba. Kaino ima. Ningdabna. Amuk kau bada. Nana do taradi kokumak pakai doke. Ha. Ikai khangdaba nang bo. Hai. Nang na khali base kaino. Hairo. Imung se nang ge haktakta tumdana loigadawri he. Baba. Aina pa binung shi haibada yaraktabagidi. Apama nupi pumba pharaga longnabro. Ha. Aina nusi pami haiduna miduna su aibu nusi gadabani haiba lebro. Baba, yadradi phabataba. Kai upai lege. Aina pharido makhoibu hatoke haibani natedana. Inakta nungaina leizau haibani. Hey, adubu nangna pharubu nupi singa adubu nangonda amta lebirabro. Ha, sel kokthong amamam lauraga chatkiba ngakta natro. Baba, ai kadau haibanu. Kainu khangde, pungangda ngangi. Wakhalga amta tadeba. Hey, Nupi haibasidi de them no tawdana makhoigi thamoida aigi mami tahan mangamdana bu khotnagadabani adudi nate nasak makni hinchayai tamba hek male na sammo na koyo mine yengbada kiba nasak tudadi nupi da nangoboda adum kiduna chenki bataba aduda ne baba aina pharise hey aduni ne aisu hairibase na thamoi tinadaba nupiga leminaba yaba haunade ne Wakal muna khalo nang angang macha nate nang na pamliba mahak ado nangi nuksibana khudum chanba ngamdana bu hotnagadaba khangaba nate nangbo aikhoi se mimangda kayam yodkhige haibani ha nama na ba aikhoi yolaga nang kari nungaige ima ai kaidawrage e nang kaisu tawdabro ha nang kaisu tawdabra ba hairise nang na tawriba thabaktubu Nang chumbi na khanbro. Nang di karib da khandana yamna nungai na galera mizani ne. Kai bukana doino. Inakta nungai na lehen bige na haibani. Aduda yadrabani na adung wazaba dabani. Kai da wadoi ba. Apang ba. Mi na chatkibada nangondagi sel mayam ama pura ga chakrisidi. Asumna matam khara amaso haukre. Somda tathot ki yumdani. Tathot ki manama atombidu isaukan na langli. Laibina. Laisabi ni kaina mayum panba khangdabi simaga thabak mayam asina marolama amatta tawni haibasu khangba nate aina hek haijiba makai tathotna kaino inama imungi thabak singse aina loina loisilba ngakta natro koi khei koi ruraga halaga pungangda ngambirakanuda kariya aina koibada nangna panabagi karina tiklai게 ha nangna chindu thogayuro ha inama ai panabana jade Aina kaidawbagi inamana koiba chappada panadoino inamana mathong marang khangdakai pangangda ngangbadugini aina hairise masi machinga se yam khumine mase nangne nabung lakta lakisanu khangani dana nang hoi ibung la agana
ꯑꯐꯕ ꯁꯥꯗꯨꯅ ꯄꯥꯎ ꯃꯌꯥꯝ ꯑꯃ ꯇꯝꯁꯤꯜꯂꯨ ꯑꯗꯨꯒ ꯏꯆꯤꯜ ꯏꯅꯥꯎ ꯑꯃꯨꯛ ꯈꯟꯅꯍꯜꯂꯨ ꯍꯦ ꯂꯩꯁꯥꯕꯤ ꯑꯔꯤꯕꯤ ꯅꯋꯥ ꯅꯥꯏꯈ꯭ꯔꯣ ꯌꯨꯝꯁꯤꯗ ꯑꯍꯩ ꯑꯄꯥ ꯁꯥꯗꯨꯅ ꯂꯩꯒꯗꯕꯒꯤ ꯃꯍꯨꯠꯇ ꯏꯁ ꯅꯥꯏꯅꯤꯡꯉꯒ ꯅꯥꯏꯅꯤ ꯅꯥꯏꯅꯤꯡꯗ꯭ꯔꯒ ꯇꯣꯛꯀꯅꯤ ꯑꯩꯒꯤ ꯀꯨꯁꯤꯅꯤ ꯏꯅꯝꯃꯅ ꯀꯩꯁꯨ ꯄꯥꯟꯅꯕꯤꯌꯣ ꯍꯥꯏꯗꯦ ꯌꯨꯝꯁꯦ ꯑꯩꯒꯤꯁꯨ ꯏꯌꯨꯝꯅꯤ ꯑꯩꯅ ꯂꯩꯅꯤꯡꯕ ꯃꯇꯝ ꯐꯥꯎꯕ ꯂꯩꯈꯤꯅꯤ ꯍꯣ ꯂꯩꯁꯥꯕꯤꯅꯤ ꯀꯥꯏꯅꯒ ꯀꯜꯂꯤꯕ ꯅꯆꯤꯟ ꯈꯨꯀꯜ ꯂꯥꯀꯟꯗꯨꯒ ꯅꯨꯄꯥ ꯑꯃꯠꯇꯅꯁꯨ ꯄꯥꯝꯕꯤꯔꯝꯃꯣꯏ ꯑꯗꯨꯅꯅꯦ ꯅꯪꯅ ꯑꯗꯨꯃꯥꯏꯅꯒ ꯍꯥꯏꯖꯔꯤꯕꯗꯣ ꯐꯪꯗꯗꯨꯅ ꯍꯥꯏꯖꯤꯜꯂꯤꯕ ꯑꯦ ꯅꯆꯤꯟ ꯑꯗꯨꯛ ꯌꯥꯝꯅ ꯀꯟꯕ ꯏꯅꯝꯃꯅ ꯅꯌꯨꯝ ꯄꯥꯟꯕ ꯈꯪꯂꯒ ꯑꯩꯅ ꯀꯩꯒꯤ ꯈꯪꯉꯣꯏꯗꯣꯏꯕ ꯅꯣꯛꯄꯨ ꯅꯣꯛꯆꯅꯤꯡꯉꯤ ꯏꯁꯥꯒꯤ ꯅꯥꯇꯣꯟ ꯁꯨꯃꯥꯡ ꯏꯁꯥꯅ ꯎꯖꯗꯦ ꯍꯥꯏꯕꯗꯨꯅꯤꯗ ꯇꯊꯣꯠꯇꯨ ꯁꯨꯝ ꯉꯥꯡꯅꯗꯨꯅ ꯂꯩꯕ ꯇꯜꯂꯛꯂꯗꯨꯅ ꯊꯣꯡꯒꯥꯜꯂꯣꯝꯗ ꯊꯣꯔꯛꯂꯝꯃꯤ ꯃꯥꯅ ꯊꯣꯛꯂꯛꯄꯗ ꯑꯍꯦꯟꯕ ꯊꯦꯝꯕ ꯑꯃꯗꯤ ꯇꯣꯝꯕ ꯃꯈꯣꯏ ꯑꯍꯨꯝꯁꯨ ꯂꯩꯔꯝꯃꯤ ꯇꯊꯣꯠꯅ ꯑꯁꯨꯛ ꯁꯥꯎꯅꯤꯡꯅ ꯊꯣꯛꯂꯛꯏꯉꯩꯁꯤꯗ ꯃꯁꯤꯒꯤ ꯃꯀꯣꯛ ꯁꯪꯕꯥꯏꯃꯨꯛ ꯆꯥꯎꯕ ꯍꯤꯡꯆꯥꯕ ꯃꯥꯟꯕ ꯅꯨꯄꯥꯁꯦ ꯑꯃꯨꯛ ꯂꯩꯔꯦꯕ ꯑꯩꯗꯤꯅꯦ ꯄꯦꯜꯂꯦ ꯑꯋꯣꯏꯕ ꯏꯇꯥꯎ ꯇꯊꯣꯠꯊꯣꯔꯛꯑꯦꯍꯦ ꯍꯟꯗꯛꯇꯤ ꯑꯁꯤ ꯅꯨꯄꯤꯒꯤ ꯃꯈꯥ ꯇꯥꯅꯅꯦ ꯅꯪ ꯅꯨꯄꯤ ꯑꯇꯣꯞꯄ ꯑꯃ ꯍꯦꯛ ꯄꯥꯝꯃꯕ ꯑꯩꯈꯣꯏꯗꯤꯅꯦ ꯅꯪꯒꯤ ꯃꯇꯨꯡ ꯏꯜꯂꯛꯄ ꯉꯝꯃꯔꯣꯏꯀꯣ ꯍꯧꯔꯛꯑꯕ ꯊꯕꯛ ꯑꯃ ꯇꯧꯔꯝꯗꯥꯏꯗ ꯅꯣꯏꯒꯤ ꯍꯧꯅꯕꯤ ꯃꯤꯒꯤ ꯕꯤꯠ ꯍꯥꯠꯄ ꯋꯥ ꯍꯥꯟꯅ ꯍꯥꯏꯕꯗꯣ ꯌꯥꯔꯦ ꯅꯛꯁꯤꯜꯂꯛꯑꯦ ꯇꯊꯣꯠ ꯑꯩ ꯉꯁꯥꯏꯗꯒꯤ ꯅꯪ ꯉꯥꯏꯕꯗ ꯋꯥꯔꯕꯅꯤ ꯅꯊꯧ ꯂꯩꯇꯅ ꯅꯪꯉꯣꯟꯗ ꯀꯅꯥꯅ ꯉꯥꯏꯕꯤꯌꯨ ꯍꯥꯏꯒꯦ ꯍꯥ ꯈꯣꯏꯗꯧꯅ ꯃꯔꯣꯜ ꯑꯃ ꯁꯥꯎꯅꯤꯡꯕꯅꯤ ꯅꯨꯡꯁꯤꯕꯒꯤꯅꯤ ꯉꯥꯏꯔꯤꯁꯦ ꯑꯗꯣ ꯑꯩꯗꯤ ꯅꯪ ꯅꯨꯡꯁꯤꯗꯦ ꯅꯨꯡꯁꯤꯕꯁꯨ ꯉꯝꯂꯣꯏ ꯅꯁꯥꯒꯤ ꯅꯁꯛꯇꯣ ꯅꯁꯥꯅ ꯍꯥꯟꯅ ꯈꯪꯖꯗ꯭ꯔꯣ ꯏꯕꯨꯡꯉꯣ ꯑꯩꯅꯗꯤ ꯌꯦꯟ ꯆꯥꯔꯅꯤꯅ ꯍꯔꯥꯎꯖꯔꯨꯔꯒ ꯀꯥꯡꯁꯣꯏ ꯆꯥꯒꯗꯕ ꯃꯥꯟꯖꯜꯂꯛꯑꯦꯗ ꯁꯤ ꯅꯨꯄꯤꯒꯤ ꯄꯥꯎꯈꯨꯝꯁꯦ ꯇꯥꯕꯗ ꯌꯥꯗꯦꯕ ꯇꯣꯝꯕꯅ ꯑꯩꯁꯨꯅꯤ ꯏꯇꯥꯎ ꯀꯩꯅꯣ ꯅꯨꯄꯤꯁꯤꯡꯁꯤꯕꯨ ꯃꯁꯛ ꯈꯔ ꯊꯤꯔꯁꯨ ꯁꯦꯜ ꯄꯥꯏꯕ ꯅꯨꯄꯥꯒꯁꯦ ꯑꯝꯇ ꯄꯥꯝꯗ꯭ꯔꯕ ꯀꯩꯅꯣ ꯑꯍꯦꯟꯕꯅ ꯅꯪꯅ ꯄꯥꯝꯗꯦ ꯍꯥꯏꯔꯒ ꯑꯩꯅ ꯍꯦꯛꯇ ꯌꯥꯒꯗꯕ ꯅꯠꯇꯦ ꯅꯪꯅ ꯑꯩ ꯄꯥꯝꯃꯛꯄꯗꯨꯅꯤ ꯑꯩꯅ ꯄꯥꯝꯃꯤꯁꯤꯅ ꯍꯣ ꯑꯗꯨꯗꯤꯅꯦ ꯃꯄꯣꯛ ꯃꯄꯣꯛ ꯈꯨꯗꯤꯡꯗꯁꯨ ꯑꯣꯏꯔꯔꯣꯏ ꯑꯩꯉꯣꯟꯗ ꯌꯥꯝꯅ ꯏꯟꯅꯔꯛꯀꯅꯨꯀோ ꯑꯩ ꯈꯣꯏꯗꯧ ꯌꯥꯝ ꯁꯥꯎꯅꯤꯡꯉꯤꯖꯥꯅꯤ ꯅꯪ ꯁꯥꯎꯅꯤꯡꯉꯒ ꯑꯩ ꯀꯩꯗꯧ ꯍꯥꯏꯅꯣꯕ ꯅꯪꯅ ꯁꯥꯎꯅꯤꯡꯒꯦꯔꯥ ꯁꯥꯎꯅꯤꯡꯉꯣꯏꯔꯥ ꯑꯩ ꯈꯪꯗꯦ ꯑꯩꯒꯤ ꯍꯥꯏꯕꯕꯨꯅꯦ ꯅꯪ ꯑꯩꯅ ꯍꯥꯏꯕ ꯌꯥꯗꯕ ꯌꯥꯔꯣꯏ ꯅꯪꯅ ꯍꯥꯏꯔꯒ ꯑꯩꯅ ꯍꯦꯛꯇ ꯌꯥꯒꯗ꯭ꯔꯣ ꯍꯥ ꯅꯪ ꯀꯩ ꯑꯣꯏꯔꯤꯒꯦ ꯌꯥꯕ ꯇꯥꯕꯅꯤ ꯀꯩꯅꯣ ꯌꯥꯗ꯭ꯔꯁꯨ ꯌꯥꯗꯕꯒꯤ ꯊꯕꯛ ꯑꯗꯨꯝ ꯇꯧꯔꯛꯀꯅꯤ ꯅꯪ ꯀꯩ ꯑꯣꯏꯔꯤꯒꯦ ꯀꯥꯏꯅ ꯑꯩꯁꯦ ꯅꯪꯕꯨ ꯄꯥꯝꯕ ꯅꯨꯄꯥ ꯑꯃ ꯑꯣꯏꯔꯤ ꯑꯗꯨꯅ ꯅꯪꯅꯁꯨ ꯑꯩ ꯄꯥꯝꯒꯗꯕꯅꯤ ꯇꯣꯝꯕꯅ ꯑꯁꯤꯒꯤ ꯋꯥꯉꯥꯡ ꯁꯉꯥꯡꯁꯤꯗ ꯀꯅꯥꯏ ꯅꯨꯄꯤꯅ ꯄꯥꯝꯕꯤꯗꯣꯏꯅꯣꯕ ꯃꯁꯛ ꯐꯅ ꯊꯤꯔꯁꯨ ꯋꯥꯉꯥꯡ ꯑꯁꯦ ꯈꯔ ꯅꯨꯡꯁꯤꯔꯗꯤ ꯐꯩꯗꯅ ꯑꯗꯨꯁꯨ ꯅꯠꯇꯦꯕ ꯑꯗꯨꯅꯦ ꯍꯥꯏꯁꯦ ꯀꯔꯤ ꯀꯣꯛꯅꯣ ꯈꯪꯗꯦꯗ ꯃꯁꯤ ꯅꯨꯄꯥꯁꯤꯁꯨ ꯄꯨꯔꯥ ꯕꯦꯔꯥꯅꯤ ꯃꯁꯦ ꯅꯨꯄꯤ ꯊꯤꯕ ꯈꯪꯗꯗꯅ ꯑꯗꯨꯝ ꯂꯣꯏꯈ꯭ꯔꯅꯤ ꯑꯩ ꯈꯪꯉꯦꯕ ꯑꯗꯨꯅꯦ ꯍꯥꯏꯁꯦ ꯅꯨꯄꯤꯗꯣ ꯐꯥꯔꯒ ꯄꯨꯔꯛꯑꯦ ꯍꯥꯏꯔꯁꯨ ꯅꯨꯄꯤꯗꯨꯒꯤ ꯃꯅꯥꯛꯇꯒ ꯂꯩꯗꯅ ꯊꯦꯝ ꯈꯣꯠꯇꯅ ꯇꯧꯕꯩ ꯋꯥ ꯂꯩꯔꯣ ꯃꯌꯨꯝꯗ ꯊꯝꯖꯤꯜꯂꯝꯃꯒ ꯃꯥꯅ ꯑꯍꯤꯡ ꯆꯨꯞꯄ ꯑꯃ ꯃꯌꯨꯝꯗ ꯍꯟꯖꯤꯟꯗꯅ ꯂꯩ ꯑꯗꯨꯗꯕꯨ ꯃꯥꯕꯨ ꯀꯅꯥꯅ ꯄꯥꯝꯕꯤꯗꯣꯏꯅꯣ ꯇꯊꯣꯠꯅ ꯌꯥꯝ ꯌꯦꯡꯅꯤꯡꯗ꯭ꯔꯦ ꯆꯠꯂꯣ ꯃꯤꯅ ꯉꯥꯡꯂꯤꯕ ꯍꯥꯏꯔꯤꯕꯁꯦ ꯀꯩ ꯂꯩꯒꯦ ꯍꯥꯏꯅ ꯈꯔꯁꯨ ꯈꯜꯂꯣ ꯏꯀꯥꯏꯕ ꯈꯔ ꯈꯔ ꯈꯪꯅꯔꯗꯤ ꯐꯒꯗꯕꯅꯤ ꯅꯪꯒꯨꯝꯕ ꯑꯃꯅ ꯑꯗꯨꯃꯥꯏꯅ ꯍꯥꯏꯔꯒ ꯑꯩꯅ ꯍꯦꯛꯇ ꯏꯀꯥꯏꯒꯗꯕ ꯅꯠꯇꯦ ꯑꯩꯅ ꯍꯥꯏꯔꯤꯁꯤꯅꯤ ꯅꯪ ꯌꯥꯒꯦ ꯍꯥꯏꯕ꯭ꯔꯥ ꯌꯥꯔꯣꯏ ꯍꯥꯏꯕ꯭ꯔꯥ ꯍꯟꯖꯤꯟ ꯍꯟꯖꯤꯟ ꯍꯥꯏꯔꯤ ꯁꯨꯛꯌꯥ ꯌꯥꯔꯔꯣꯏ ꯅꯪ ꯀꯩꯗꯧꯒꯦ ꯍꯥꯏꯕꯅꯣ ꯍꯥ ꯑꯇꯣꯞꯄ ꯅꯨꯄꯤ ꯃꯌꯥꯝ ꯑꯃ ꯂꯩꯕꯅꯤ ꯅꯪꯒꯤ ꯙꯞꯇꯣ ꯃꯈꯣꯏꯗ ꯌꯥꯕ꯭ꯔꯥ ꯌꯦꯡꯉꯨ ꯑꯩꯉꯣꯟꯗꯗꯤ ꯌꯥꯔꯣꯏ ꯑꯍꯦꯟꯕ ꯍꯣꯏꯁꯨ ꯅꯨꯃꯤꯗꯥꯡ ꯋꯥꯏꯔꯝ ꯑꯃꯨꯛ ꯍꯜꯂꯛꯂꯤ ꯀꯩꯒꯤꯅꯣ ꯈꯪꯗꯦꯗ ꯑꯩꯅ ꯄꯥꯝꯕ ꯅꯨꯡꯁꯤ ꯍꯥꯏꯔꯨꯕ ꯅꯨꯄꯤ ꯑꯃꯠꯇꯅ ꯌꯥꯔꯛꯇ꯭ꯔꯤꯕꯁꯤꯕꯨ ꯃꯣꯏꯅ ꯌꯥꯔꯛꯑꯗꯤ ꯑꯩꯁꯨ ꯃꯤꯃꯥꯡꯗ ꯆꯣꯞꯈꯤꯗ꯭ꯔꯕ ꯏꯇꯥꯎ ꯑꯗꯨ ꯑꯗꯥ ꯈꯪꯗꯦ ꯉꯁꯤꯗꯤ ꯅꯨꯃꯤꯗꯥꯡ ꯉꯥꯅꯨ ꯆꯥꯒꯗꯕꯅꯤ ꯑꯦ ꯀꯩꯒꯤ ꯉꯥꯅꯨ ꯆꯥꯗꯣꯏꯕ ꯅꯨꯄꯤꯅ ꯌꯥꯔꯛꯇꯕꯒꯤꯔꯣ ꯅꯠꯇ꯭ꯔꯒꯅ ꯊꯤꯅ ꯉꯥꯡꯉꯛꯄꯩꯔꯕ ꯑꯝꯇ ꯅꯠꯇꯦ ꯏꯇꯥꯎ ꯏꯇꯥꯎ ꯊꯦꯝꯕ ꯑꯩꯈꯣꯏ ꯑꯅꯤꯅ ꯅꯪꯒꯤ ꯃꯥꯡꯒꯣꯜ ꯄꯤꯗꯣꯏꯅꯤ ꯄꯨꯛ ꯄꯤꯛ ꯊꯟꯅ ꯆꯥꯔꯒ ꯅꯨꯄꯤ ꯐꯪꯕ ꯑꯣꯏꯖꯔꯣ ꯍꯥꯏꯗꯅ ꯆꯠꯂꯣꯍꯦ ꯇꯥꯅꯤꯡꯗꯦ ꯂꯥꯏꯗ ꯐꯥꯎꯕ ꯈꯨꯔꯨꯝꯕꯤꯗ꯭ꯔꯕ ꯃꯤ ꯑꯩꯅ ꯅꯣꯏꯗ ꯈꯨꯔꯨꯝꯗꯣꯏꯕ ꯏꯇꯥꯎ ꯇꯣꯝꯕꯒꯤ ꯋꯥꯁꯦ ꯈꯟꯅꯕ ꯌꯥꯏ ꯉꯁꯤꯅꯦ ꯁꯥꯎꯅꯤꯡꯉꯛꯇꯅ ꯅꯣꯏ ꯑꯅꯤꯗ ꯑꯣꯏꯅ ꯇꯥꯏꯅꯔꯛꯀꯅꯤꯀꯣ ꯇꯣꯝꯕꯅ ꯇꯥꯅꯤꯡꯗꯦꯍꯦ ꯅꯪꯒꯤ ꯋꯥꯉꯥꯡ ꯁꯉꯥꯡꯗꯨꯅ ꯅꯨꯄꯤ ꯑꯃꯇꯅ ꯌꯥꯕꯤꯗ꯭ꯔꯒ ꯑꯩꯈꯣꯏꯅꯤꯗ ꯑꯃꯨꯛ ꯇꯥꯏꯅꯕꯤꯗꯣꯏꯕ ꯑꯗꯨꯅꯦ ꯍꯥꯏꯁꯦ ꯀꯥꯟꯅꯗꯦꯁꯦ ꯉꯁꯥꯏ ꯑꯌꯨꯛꯇꯒꯤ ꯆꯔꯥ ꯍꯦꯜꯂꯒ ꯅꯪꯒꯤ ꯃꯇꯨꯡ ꯏꯟꯅꯔꯤꯅꯤ ꯑꯗꯨꯒ ꯉꯥꯅꯨ ꯑꯃ ꯐꯥꯎꯕ ꯄꯤꯖꯕ ꯉꯝꯗ꯭ꯔꯕꯗꯤ ꯁꯦꯜ パイꯕ ꯃꯆꯥ ꯅꯪꯕꯨ ꯇꯤꯟꯅꯔꯨꯕꯒꯤ ꯀꯩ ꯀꯥꯟꯅꯗꯣꯏꯅꯣ ꯃꯥꯅꯤ ꯑꯩꯈꯣꯏꯅ ꯊꯕꯛ ꯃꯅꯥ ꯑꯃꯇ ꯁꯨꯗꯈꯩ ꯅꯪꯒꯤ ꯅꯇꯨꯡꯗ ꯏꯟꯅꯕꯤꯔꯤꯕꯁꯦ ꯐꯥꯒꯤꯅꯤ ꯀꯥꯏꯅ ꯈꯟꯒꯅꯨ ꯑꯗꯨꯗꯁꯨ ꯅꯠꯇꯦꯅꯦ ꯅꯪꯒꯤ ꯅꯇꯨꯡ ꯏꯟꯅꯅꯕ ꯍꯣꯠꯅꯔꯤꯉꯩꯗ ꯏꯁꯥꯒꯤ ꯅꯨꯄꯤ ꯐꯥꯎꯕ ꯊꯤꯕ ꯅꯠꯇꯦ ꯊꯥ ꯈꯔꯒꯤ ꯃꯇꯨꯡꯅꯤ
ꯑꯍꯦꯟꯕ ꯇꯊꯣꯠꯄꯨ ꯃꯥꯒꯤ ꯃꯇꯥꯎꯁꯤꯡꯒ ꯇꯧꯗꯨꯅ ꯑꯃꯨꯛ ꯐꯥꯔꯒ ꯃꯥꯒꯤ ꯃꯌꯨꯝꯗ ꯄꯨꯔꯛꯂꯝꯃꯤ꯫ ꯊꯥꯕꯂꯩꯅ ꯀꯔꯤꯅꯣ ꯑꯩꯗꯤ ꯄꯦꯜꯂꯦꯗ ꯃꯄꯥ ꯍꯣ ꯃꯄꯥ ꯃꯄꯥꯟꯗ ꯑꯝꯇ ꯊꯣꯛꯄꯤꯔꯛꯑꯣꯃꯤ ꯅꯪꯕꯣ ꯇꯥꯕ꯭ꯔꯣ? ꯀꯩꯗꯧꯔꯒꯦ ꯃꯃꯥ? ꯃꯩ ꯉꯥꯏꯍꯥꯛꯇꯪ ꯇꯤꯛꯄꯁꯤꯗ ꯇꯤꯛꯐꯝꯒ ꯑꯃꯠꯇ ꯈꯪꯗꯦ꯫ ꯀꯩꯅꯣ ꯀꯩꯗꯧꯔꯒꯦ ꯍꯥꯏꯌꯨꯅꯦ? ꯇꯨ ꯅꯆꯥꯅꯨꯄꯥꯅ ꯅꯨꯄꯤ ꯑꯃꯁꯨ ꯑꯃꯨꯛ ꯄꯨꯔꯒ ꯐꯥꯔꯒ ꯂꯥꯛꯑꯦꯃꯤ ꯅꯪꯕꯣ꯫ ꯍꯥ ꯑꯃꯁꯨ ꯄꯨꯔꯛꯑꯕ? ꯑꯗꯨꯗꯤ ꯅꯨꯄꯤ 4 ꯁꯨꯔꯕ? ꯀꯩꯅꯣ ꯃꯁꯤ ꯅꯨꯄꯥꯁꯤꯕꯨ ꯃꯇꯨ ꯃꯆꯥ ꯂꯩꯕ ꯅꯨꯄꯥꯔꯣ? ꯃꯇꯨ ꯃꯆꯥ ꯂꯩꯔꯕ ꯃꯥꯅ ꯑꯩꯕꯨ ꯐꯥꯕꯤꯕ? ꯍꯣꯏ ꯏꯃꯥ ꯅꯪ ꯂꯩꯔꯩꯕꯥꯛꯇꯒꯤ ꯅꯆꯥꯒꯤ ꯀꯨꯝꯍꯩꯁꯦ ꯅꯨꯡꯉꯥꯏꯅ ꯌꯦꯡꯉꯨꯀꯣ ꯏꯃꯥ꯫ ꯊꯥꯕꯂꯩꯅ ꯕꯦꯃꯥ ꯀꯞꯀꯅꯨ ꯀꯞꯀꯅꯨ ꯏꯃꯥ ꯋꯥ ꯍꯥꯏꯒꯦ ꯃꯄꯥꯟꯗ ꯀꯞꯄꯁꯦ ꯂꯩꯀꯥꯏ ꯃꯤ ꯇꯥꯔꯒ ꯂꯥꯟꯅ ꯈꯟꯈꯤꯅꯤ ꯏꯃꯨꯡꯗ ꯆꯪꯉꯁꯤ ꯂꯥꯛꯑꯣ꯫ ꯏꯕꯣꯍꯜꯅ ꯑꯩꯒꯤ ꯏꯆꯥꯁꯦ ꯑꯣꯟꯊꯣꯛꯅꯁꯨ ꯐꯠꯈꯤꯗ꯭ꯔꯦꯗ ꯐꯩ ꯉꯁꯤꯒꯤ ꯅꯨꯄꯤ ꯑꯁꯤꯅ ꯍꯥꯟꯅꯒꯨꯝꯅ ꯍꯦꯛ ꯇꯧꯔꯕ ꯃꯥ ꯉꯁꯤꯗꯤ ꯏꯆꯥ ꯑꯣꯏꯔꯕꯁꯨ ꯑꯩꯅ ꯍꯥꯠꯇꯣꯛꯀꯗꯕꯅꯤ꯫ ꯊꯥꯕꯂꯩꯅ इबेमा नंबु आइगी इचानुपा असिना फारइनि हाइरिब्रो माने माने सगोल गारी तोंदुना ममानब मखोय अहुम लाक्लगा नुमिदांगसिदा आइबु फाबिरिबनि इचानने नंबु नुसिजदुना तौरिबो ओइरमगनि माने इमाना सोइदना वारक्की अदो नंबु हौजी करी खलिगे नंगी अपाम्बदुसु इमा होइदा सेंगना हाइ कोइगदुनि नंबु इमा अहेनबसिबु पाखंलो मानी मानी पाखंनि पाखंग नुपीबुदिने अहुमलक फारुरे अदुसुने नोंगानबगा सेल मयाम मयाम लौरगा चटखिबा ngaktaniदा मागुंबा नुपीबु कैसु लेतना खनबा नुपा अमदा आइदि लेबा ngam मंगोंदा लेगदबगी महुत्ता युम पांड्रसु दोक्चरगे इबेमा इमाना हारिबसे नंगे अपाम्बदा येतपदि नते अदुबु नंसु वाखल अमुक्ता खल नंग नुपीने नुपी हाइबसे यामना लुबनि दाखफम अमा ताखिबदा पुन्सिगे कोकपा ngamloidoribani कोकपा ngamde haidunabु नचानुपा ओक्तबसिदा आई लेयु हाइब्रो आई इचागी फत्रबा लमचत असिबु नंगना चुथोकपि इचाना नफमदा सोइखिबा पुमा ngakpiyu haina इमानने इखुटलोनदुना हाइजरि इमा अदुमना तौबिनो आई नुंगाइति अदुबु नुपीबु कैसु लेतना खनबा माबुदि आइना यादे हाइबा मा सोइदना खंगनगनि हनुरबा इमंग इखुटना लांबा फंगलबा मतम असिदा फत्तब मागी हक्तक्ता नपा अखोय अदि असे हंजिन हंजिन चोपा इकाय खुल लेकाय ममांग असिदा इमाय असे थंकतुना चटपा ngamdre मरम असिन नंगना हंदक्ति अखोयगी माय अमुक्तदि ngakpiyuba नखोयगी माय ngakpada आइगी पुन्सि असिदि मांगो हाइरिब्रो नचा फत्तबदो कंखतनबो होनगनु हे ममा नचा नुपा कौरो कदाय चखरे मा मपा कइनो मांगोंदा लेहौबन कदोमदा चखरबनो खंगदि मागी हक्तक्ता अखोयसे मिपुम खुदिंग मंगने इथक्ता वा nganghallabani मपा अमता तपथबियुसे कोना तपना ngangnasi या तौबदो लेकाय ममांगदा इकाइजे माना हंजिन हंजिनना हिंगना हिंगना हातलबा अखोयना कनादा करियबो इकाइदुनो हा याम थुना नचानुपा मिफतदो कौरुचु चलो अहेन मंगा साइदगी ममा मपा अमदि तथोना ngangnariba पुंबा तारिबani mahak haujiktada imungda changlaklammi बाबा आई सिदा लेरे खंगहौदे इबोहल साउना चंगसिलक्तुना मचागे ममाइदा खुपाकना थारक्लमे अहेनबा करिसु हाइदा तुमिना अदुमक लेपले इबोहलना खंग्रना वरक्तबा मचा नंग पोक्लुबगी महिरो हनुरबा नमानबा अखोय असुक मिमांगदा चोपनबा थबक तौरिबसे करिनो बाबा इंगना तपना अदुमक ngangnasi कइदौबगे से अमता सावगलपिखिनोबा आइनुपि आइबु खमकन मसिगी ममा मपा योनबा मचा सिदा हालगा आइसु सिजग्रगे अस मपा मी तारनी कइदौगे हौजिकसे नुमिदांग हयेंग नोंगालगा निंगथिना ngangnaraseba अहेनबा नंग नुंगाइरबा नत्रो हा नपा नमा अखोयगी थमोय असिदा सियौना चाकपसे उरगा नंग पेलो हारिसिनि हाइरुनु खंगोय मादि ममा मपागी अवाबा उबा मचा नते मसागी नुंगाइबा अपामदनि माना तौरिबा ममा मपागी अवाबा उरगबु माना ngasi तौरिबसिंग असे तौरमखिद्रो सोलबे अहल ओइरबा ममा मपा अखोयना नुपी कयानो नंगी दमक्ता मखोंग पाइदुना हाइजरुगदबा बाबा नचा लाले आई मतुंग अमुक हन्ना असिगुम्बसि तौररेगी करी
Nakok ado wakhal machet amata phawa khanthaba ngamdaba nangna hojiktada lale hairibani ha. Bema hairo nangsu nangi apambado ichase hatokro hairabasu ima nangi apambado tawraki. Ahenbana tathon ai nangi na famde yam soikre. Adubu nangna ngasidi aigi imungi amadi aigi ima ipagi izat asibu amuktadi kanbiyo. Aina ikutlona duna nangi na famda haizari. Hai nasakto yeninde mahag asenupini nangna soikre hairiba aduna magi punsida tagadawriba dakfamadudi kokhanba ngamgadawribro ha nachino khumune ima ai hojik kadaw haibado tathon nangna aigi imungi ijatpo amukta kanbiyo aina na famda aina hana haizari ai lal tathoto hojiktada wa hairaklambe mahak ngasaidagi wakhal khalibane mayamna ngangnariba sikado mahak karisu khalude ima nacha aidi apokpi imagi minungsi su phanglakte ipa bani ibung anina aibu chawnaba yokpirakpani pabusu hojikti macha ai khoibu thadoklamduna imagi manakta chatkre aduna imana amadi pabana aibu hek apokpana chagumna nungsibiyo aikhoina ichabu karigi nungsiroi ichanabu yarabadi aikoi ase nangbu hek pokliba namana pamakni haina khaluko adoima ai ngasidagi yumsida adum leizaraki aibu aigi yumduda thinbiran hayeng pabana pawa matang aikhoigi yumda pibiruraga adum yarni kainone ibema nangna hairibuduba madubu oiba yagadaba warane tathotsu karisu lotana magi imungi oiriba phibam pumba tamlaklami ahenbadi haraumon loikre asumna tathotna ahenbagida leirakpa tha khara hairakle thabalaina as nungaikreda mapa punsi se amuk sigadaba bu pamureda aidi asuk nungsiba imauga se thadok ningdre aha haigo madana mama nungsine he imause mabuk mapau pija pithak numarol ama phariba nungsibo icha ningolga chap hek mane aduni mapa ainaga thogal thokpa yaba nate khulgi mi singa sinane thabalai nangse onthok na narai bok phakre sinabo amuk toiba nacha nupa ase nupi thiba yamna hai kainaga haibaga su yauri potnida hai imause sana ani ne sana sel na leiba yadab imung asigi leikha ta duna leiramlaba ijat pum mana kharada oirabasu hena leikha tarakadabadagi kanbibani ne mani mapa adubune icha nupa su hojikti maram moi haina tanaba ngangnaba ningthina yari sidagi hena nungaibabu kari leidoino hai mama aigi wadi leiriba lanthum mayamse makhoi anigi loina oihogadawribani aduna de namongi sana lupaga do khara sabiyu ko imai pepa anoba amuk sadrabasu aigi leiriba mayamse magi ngактani kaino makhoi mapa mangoda loina pithokladabani aidi somda ahenbana tabro nupi tadrani nangba kai haige nupa ai chak thongi kaino khangde pangkhauda kawi thabaka amata tawphom khangde ko o phajabana saktu udradi leiba ngamdab aduna ni kawrise as wathi mungang laga leire haidu du kok hairo se ai thenge ba ngahak leiradi pabaga imaga chakla mena amu tawra ani ba as se haige haije san sidam ta phamulaw ba kaino me hairo se nangse yam nusi inaktagi bikup amata su lapna thamningdaba adunani as yam henjeli henang sidiba ado nangai bu nusidab nusibagi natro nanakta lingdana leirise nupi ahum pharurasu kaisu haidada leirise ahenbana as nangi wada dudi bit kazal oitti ado chalo nangne chakto loisinjaruro tathotna kaino taha na hekta tali duba aisu nangi nanakta ngaktaga phamkigi yadraba makhoi nupa ado nangbu ngarang aingonda phi ma leibiyo na hairamdaini adu phi da horene imaga noini kaithel da chatminaro aduga nangi apamado phajana khalaga imaga leminaruro aine adu leina na basel do pirage aine leibirak pobudi ne
ꯅꯁꯥꯅ ꯆꯠꯂꯒ ꯅꯁꯥꯒꯤ ꯑꯄꯥꯝꯕꯗꯣ ꯅꯃꯤꯠꯃꯛꯅ ꯌꯦꯡꯖꯔꯒ ꯅꯈꯨꯠꯅ ꯈꯜꯂꯒ ꯂꯩꯖꯕꯗꯨꯅ ꯐꯩꯗꯅ. ꯑꯗꯨꯗꯤ ꯑꯩ ꯆꯥꯛ ꯂꯣꯏꯁꯤꯜꯂꯨꯈꯤꯒꯦ. ꯑꯁꯨꯝꯅ ꯍꯧꯖꯤꯛꯇꯤ ꯑꯍꯦꯟꯕꯒꯤ ꯏꯃꯨꯡ ꯑꯗꯣ ꯃꯃꯥ ꯃꯄꯥ ꯑꯃꯗꯤ ꯃꯥꯒꯤ ꯅꯨꯄꯤꯒ ꯂꯣꯏꯅꯅ ꯌꯥꯝꯅ ꯅꯨꯡꯉꯥꯏꯅ ꯏꯪꯅ ꯆꯤꯛꯅ ꯂꯩꯈꯤꯔꯝꯃꯤ.